ꯀꯨꯝꯕꯤꯗ ꯚꯦꯛꯁꯤꯟ ꯀꯥꯞꯂꯨꯕ ꯑꯪꯒꯜꯋꯥꯗꯤ ꯋꯥꯀꯔ ꯑꯃ ꯁꯤꯔꯦ꯫ ꯆꯠꯂꯤꯕ ꯊꯥ ꯑꯁꯤꯒꯤ 12ꯗ PHC ꯀꯨꯝꯕꯤꯗ ꯀꯣꯚꯤꯗ-19 ꯚꯦꯛꯁꯤꯟ ꯀꯣꯚꯤꯁꯤꯜ ꯀꯥꯞꯂꯨꯕꯤ ꯑꯪꯒꯜꯋꯥꯗꯤ ꯋꯥꯀꯔ ꯅꯨꯄꯤ ꯑꯃ ꯉꯁꯤ ꯑꯌꯨꯛ CHC ꯃꯣꯏꯔꯥꯡꯗ ꯂꯥꯏꯀꯟꯅꯕ ꯉꯝꯗꯅ ꯂꯩꯈꯤꯗ꯭ꯔꯦ꯫ ꯄ꯭ꯔꯦꯁꯅ ꯐꯪꯕ ꯄꯥꯎꯗ, ꯂꯩꯈꯤꯗ꯭ꯔꯕꯤ ꯅꯨꯄꯤ ꯑꯗꯨꯗꯤ ꯅꯥꯎꯔꯦꯝ ꯑꯣꯡꯕꯤ ꯁꯨꯟꯗꯔꯤ ꯗꯦꯕꯤ, ꯆꯍꯤꯅ 48, ꯃꯄꯨꯔꯣꯏꯕ ꯑꯦꯟ ꯔꯣꯀꯦꯟ ꯀꯧꯏ꯫ ꯀꯨꯝꯕꯤ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 9, ꯀꯨꯝꯕꯤ ꯇꯦꯔꯥꯈꯥꯗꯒꯤꯅꯤ꯫ ꯃꯤꯁꯤ ꯑꯁꯤꯕꯨ ꯌꯥꯅꯤꯡꯗꯕ ꯐꯣꯡꯗꯣꯛꯇꯨꯅ ꯑꯪꯒꯜꯋꯥꯗꯤ ꯋꯥꯀꯔꯁꯤꯡ ꯌꯥꯎꯅ ꯏꯃꯨꯡ ꯃꯅꯨꯡꯒꯤ ꯃꯤꯑꯣꯏꯁꯤꯡ, ꯂꯩꯀꯥꯏꯒꯤ ꯃꯤꯑꯣꯏꯁꯤꯡꯅ DC Bishnupur ꯑꯃꯗꯤ CMO Bishnupur ꯎꯅꯅꯕ ꯕꯤꯁꯅꯨꯄꯨꯔ ꯃꯤꯅꯤ ꯁꯦꯀ꯭ꯔꯦꯇꯔꯤꯌꯦꯠꯇ ꯉꯁꯤ ꯊꯣꯝꯖꯤꯟꯈ꯭ꯔꯦ꯫ ꯏꯃꯨꯡ ꯃꯅꯨꯡꯗꯒꯤ ꯐꯪꯕ ꯄꯥꯎꯗ, ꯍꯥꯟꯅ ꯃꯃꯥꯡꯗ ꯃꯁꯥꯒꯤ ꯑꯅꯥꯕ ꯂꯩꯇꯦ꯫ ꯀꯣꯚꯤꯁꯤꯜ ꯍꯥꯏꯔꯤꯕ ꯚꯦꯛꯁꯤꯟ ꯑꯁꯤꯒꯤ ꯐꯥꯔꯁ ꯗꯣꯁ ꯀꯥꯞꯂꯨꯕ ꯅꯨꯃꯤꯠ ꯑꯗꯨꯒꯤ ꯅꯨꯃꯤꯗꯥꯡ ꯋꯥꯏꯔꯝꯗꯒꯤ ꯃꯁꯥ ꯅꯨꯡꯉꯥꯏꯇꯦ ꯍꯥꯏꯗꯨꯅ ꯂꯩꯕꯗꯒꯤ ꯀꯨꯝꯕꯤ PHCꯗ ꯃꯍꯥꯛꯀꯤ ꯃꯆꯥꯅꯨꯄꯥ ꯑꯍꯜꯅ ꯄꯨꯈꯠꯈꯤ꯫ ꯑꯗꯨꯕꯨ ꯃꯐꯝ ꯑꯗꯨꯗ ꯗꯣꯛꯇꯔ ꯂꯩꯔꯝꯗꯕꯗꯒꯤ CHC ꯃꯣꯏꯔꯥꯡꯗ ꯄꯨꯈꯠꯂꯒ ꯌꯦꯡꯕꯗ BP ꯂꯣ ꯑꯣꯏ ꯍꯥꯏꯕꯗꯒꯤ ꯗ꯭ꯔꯤꯞ ꯌꯥꯜꯂꯒ ꯃꯁꯥ ꯈꯔ ꯀꯟꯈꯠꯂꯛꯄꯗꯒꯤ ꯌꯨꯝꯗ ꯄꯨꯊꯔꯛꯈꯤ ꯍꯥꯏꯔꯤ꯫ ꯅꯨꯃꯤꯠ ꯑꯗꯨꯗ ꯂꯩꯈꯤꯗ꯭ꯔꯕꯤ ꯅꯨꯄꯤ ꯑꯗꯨꯒꯤ ꯃꯁꯥꯗ ꯐꯨꯔꯤ ꯈꯔ ꯊꯣꯛꯄ ꯍꯧꯔꯛꯈꯤ ꯍꯥꯏꯔꯤ꯫ ꯊꯪꯅꯕ ꯅꯨꯃꯤꯠꯇꯒꯤ ꯍꯛꯆꯥꯡꯒꯤ ꯃꯐꯝ ꯀꯌꯥꯗ ꯐꯨꯔꯤ ꯃꯌꯥꯝ ꯊꯣꯛꯄ ꯍꯧꯔꯛꯄꯒ ꯂꯣꯏꯅꯅ ꯍꯥꯀꯠꯆꯕꯁꯨ ꯍꯦꯟꯒꯠꯂꯛꯈꯤ ꯍꯥꯏꯔꯤ꯫ ꯚꯦꯛꯁꯤꯟ ꯀꯥꯞꯂꯨꯔꯕ ꯅꯨꯃꯤꯠ ꯅꯤꯅꯤ ꯍꯨꯝꯅꯤ ꯂꯩꯔꯒ ꯀꯨꯝꯕꯤ PHCꯗ ꯑꯃꯨꯛ ꯄꯨꯈꯠꯂꯛꯄꯗ ꯗꯣꯛꯇꯔꯅ ꯑꯦꯂꯔꯖꯤ ꯇꯧꯕꯒꯤ ꯍꯤꯗꯥꯛ ꯄꯤꯔꯛꯈꯤ ꯍꯥꯏꯔꯤ꯫ ꯚꯦꯛꯁꯤꯟ ꯀꯥꯞꯂꯨꯔꯕ ꯃꯇꯨꯡ ꯅꯨꯃꯤꯠ 8ꯅꯤ ꯁꯨꯕ ꯉꯁꯤ ꯑꯌꯨꯛ ꯑꯉꯟꯕꯗ ꯍꯛꯆꯥꯡ ꯅꯨꯡꯉꯥꯏꯇꯕ ꯍꯦꯟꯖꯤꯜꯂꯛꯄꯗꯒꯤ ꯏꯝꯐꯥꯜꯒꯤ ꯍꯣꯁꯄꯤꯇꯥꯜ ꯑꯃꯗ ꯂꯥꯌꯦꯡꯅꯕ ꯄꯨꯈꯠꯄꯗ ꯂꯝꯕꯤꯗ ꯑꯅꯥꯕ ꯍꯦꯟꯖꯤꯜꯂꯛꯄꯗꯒꯤ ꯉꯁꯤ ꯑꯌꯨꯛ ꯄꯨꯡ 6ꯀ ꯃꯤꯅꯤꯠ 45 ꯔꯣꯝ ꯇꯥꯕꯗ CHC ꯃꯣꯏꯔꯥꯡꯗ ꯄꯨꯁꯤꯟꯕꯗ ꯁꯣꯔ ꯍꯣꯟꯕ ꯋꯥꯕꯗꯒꯤ ꯑꯣꯛꯁꯤꯖꯦꯟ ꯍꯥꯞꯇꯨꯅ ꯂꯥꯏꯀꯟꯅꯈꯤ꯫ ꯑꯗꯨꯕꯨ ꯂꯥꯏꯕꯛ ꯊꯤꯕꯗꯒꯤ ꯑꯌꯨꯛ ꯄꯨꯡ 7 ꯍꯦꯜꯂꯛꯄꯗ ꯂꯩꯈꯤꯗꯕꯅꯤ ꯍꯥꯏꯔꯤ꯫ ꯂꯩꯈꯤꯗ꯭ꯔꯕꯤ ꯁꯨꯟꯗꯔꯤꯒ ꯄꯨꯟꯅ ꯍꯤꯗꯥꯛ ꯀꯥꯃꯤꯟꯅꯔꯨꯕ ꯀꯨꯝꯕꯤ ꯇꯦꯔꯥꯈꯥꯗꯒꯤ ꯑꯪꯒꯜꯋꯥꯗꯤ ꯋꯥꯀꯔ ꯃꯣꯏꯔꯥꯡꯊꯦꯝ ꯔꯥꯁꯦ ꯗꯦꯕꯤꯅ ꯐꯣꯡꯗꯣꯛꯈꯤꯕꯗ, ꯅꯨꯃꯤꯠ ꯑꯗꯨꯗ ꯑꯪꯒꯜꯋꯥꯗꯤ ꯋꯥꯀꯔ ꯃꯈꯣꯏ ꯅꯤꯄꯥꯟ ꯚꯦꯛꯁꯤꯟ ꯀꯥꯞꯄ ꯆꯠꯃꯤꯟꯅꯈꯤ, ꯑꯗꯨꯕꯨ ꯃꯤꯑꯣꯏ ꯑꯃꯗꯤ ꯑꯉꯥꯡ ꯑꯄꯤꯛꯄ ꯆꯦꯟꯕꯗꯒꯤ ꯀꯥꯞꯈꯤꯗꯦ꯫ ꯍꯤꯗꯥꯛ ꯀꯥꯞꯂꯨꯔꯕ ꯃꯇꯨꯡ ꯍꯛꯆꯥꯡꯗ ꯂꯥꯏꯍꯧ ꯈꯔ ꯈꯔ ꯇꯧꯔꯛꯈꯤ꯫ ꯍꯧꯖꯤꯛꯇꯤ ꯂꯥꯏꯍꯧ ꯇꯧꯈꯤꯗ꯭ꯔꯦ, ꯑꯗꯨꯕꯨ ꯁꯨꯟꯗꯔꯤꯗꯤ ꯃꯁꯥ ꯅꯨꯡꯉꯥꯏꯇꯦ ꯍꯥꯏꯕ ꯄꯥꯎ ꯇꯥꯕꯗꯒꯤ ꯆꯠꯂꯨꯕꯗ ꯃꯍꯥꯛ ꯌꯥꯝꯅ ꯋꯥꯅ ꯂꯩꯔꯝꯕ ꯊꯦꯡꯅꯈꯤ꯫ ꯉꯁꯤ ꯑꯌꯨꯛ ꯑꯃꯨꯛ ꯐꯣꯟ ꯇꯧꯕꯗ ꯁꯨꯟꯗꯔꯤꯒꯤ ꯃꯆꯥꯅꯨꯄꯤꯅ CHC ꯃꯣꯏꯔꯥꯡꯗ ꯄꯨꯈꯠꯂꯒ ꯂꯩꯔꯦ ꯍꯥꯏꯕꯗꯒꯤ ꯂꯥꯛꯄꯗ ꯍꯣꯁꯄꯤꯇꯥꯜꯗ ꯑꯁꯤꯕ ꯍꯛꯆꯥꯡ ꯑꯣꯏꯅ ꯊꯦꯡꯅꯈꯤꯕꯅꯤ ꯍꯥꯏꯔꯤ꯫ ꯑꯪꯒꯜꯋꯥꯗꯤ ꯋꯥꯀꯔ ꯑꯃꯅ ꯐꯣꯡꯗꯣꯛꯈꯤꯕꯗ, ꯃꯁꯥꯅ ꯌꯥꯗꯅ ꯅꯝꯗꯨꯅ ꯀꯣꯚꯤꯗ-19 ꯚꯦꯛꯁꯤꯟ ꯀꯥꯞꯅꯕ ꯍꯣꯠꯅꯕꯤꯒꯅꯨ꯫ ꯚꯦꯛꯁꯤꯟ ꯀꯥꯞꯇ꯭ꯔꯤꯉꯩ ꯃꯁꯥꯒꯤ ꯍꯥꯟꯅꯒꯤ ꯀꯔꯤ ꯑꯅꯥꯕ ꯂꯩꯕꯒꯦ ꯍꯥꯏꯕꯗꯨ ꯆꯦꯛ ꯇꯧꯕꯤꯌꯨ꯫ ꯂꯩꯈꯤꯗ꯭ꯔꯕꯤ ꯁꯨꯟꯗꯔꯤꯒꯤ ꯃꯆꯥꯅꯨꯄꯥ ꯑꯅꯤ, ꯃꯆꯥꯅꯨꯄꯤ ꯑꯃ ꯂꯩꯍꯧꯔꯤ꯫ ꯄꯣꯁꯠꯃꯣꯔꯇꯦꯝꯒꯤꯗꯃꯛ ꯔꯤꯝꯁ ꯃꯣꯔꯒꯇ ꯊꯝꯈ꯭ꯔꯦ꯫ ꯃꯤꯁꯤ ꯑꯁꯤ ꯀꯣꯚꯤꯗ ꯚꯦꯛꯁꯤꯟ ꯀꯣꯚꯤꯁꯤꯜꯗꯅ ꯃꯔꯝ ꯑꯣꯏꯗꯨꯅ ꯂꯩꯈꯤꯗꯕ꯭ꯔꯥ ꯍꯥꯏꯕꯗꯨ ꯆꯞ ꯆꯥꯅ ꯈꯪꯕ ꯉꯝꯗ꯭ꯔꯤ꯫ ꯑꯇꯣꯞꯄ ꯄꯥꯎ ꯑꯃꯅ, ꯂꯨꯄꯥ ꯂꯥꯈ 3 ꯍꯦꯟꯕꯒꯤ ꯕꯤꯌꯥꯔ ꯃꯩ ꯊꯥꯗꯨꯅ ꯃꯥꯡꯍꯟꯈ꯭ꯔꯦ꯫ ꯑꯦꯛꯁꯥꯏꯖ ꯁ꯭ꯇꯦꯁꯟ ꯕꯤꯁꯅꯨꯄꯨꯔꯅ ꯕꯤꯁꯅꯨꯄꯨꯔ ꯗꯤꯁꯇ꯭ꯔꯤꯛ ꯄꯨꯂꯤꯁꯀꯤ ꯃꯇꯦꯡꯒ ꯂꯣꯏꯅꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯗꯒꯤ ꯐꯥꯒꯠꯂꯛꯄ ꯂꯨꯄꯥ ꯂꯥꯈ 3.60 ꯔꯣꯝꯒꯤ ꯀꯦꯟ ꯕꯤꯌꯥꯔ ꯉꯁꯤ ꯑꯦꯛꯁꯥꯏꯖ ꯁ꯭ꯇꯦꯁꯟ ꯕꯤꯁꯅꯨꯄꯨꯔꯒꯤ ꯑꯣꯐꯤꯁ ꯃꯃꯥꯡꯗ ꯃꯩ ꯊꯥꯗꯨꯅ ꯃꯥꯡꯍꯟꯈ꯭ꯔꯦ꯫ ꯃꯩ ꯊꯥꯗꯨꯅ ꯃꯥꯡꯍꯟꯕ ꯑꯗꯨꯗ ꯑꯦꯛꯁꯥꯏꯖ ꯆꯨꯔꯥꯆꯥꯟꯄꯨꯔ ꯑꯃꯗꯤ ꯕꯤꯁꯅꯨꯄꯨꯔ ꯁꯔꯀꯜꯒꯤ Deputy Superintendent of Excise Prohibition MD Firoz Khan, Bishnupur police ꯁ꯭ꯇꯦꯁꯟꯒꯤ ꯁꯦꯀꯦꯟ OC Y Motilal, ꯂꯣꯏꯅꯅ ꯗꯤꯁꯇ꯭ꯔꯤꯛ ꯑꯁꯤꯒꯤ ꯑꯦꯛꯁꯥꯏꯖꯇ ꯊꯕꯛ ꯇꯧꯔꯤꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯕꯤꯌꯥꯔ ꯃꯩ ꯊꯥꯕ ꯑꯗꯨꯒ ꯃꯔꯤ ꯂꯩꯅꯅ Deputy Superintendent of Excise Prohibition MD Firoz ꯈꯥꯟꯅ high, corona ꯚꯥꯏꯔꯁꯅ ꯃꯔꯝ ꯑꯣꯏꯔꯒ ꯃꯤꯌꯥꯝ ꯑꯋꯥꯕ ꯅꯪꯂꯤꯉꯩ ꯃꯇꯝ ꯑꯁꯤꯗ ꯂꯅꯥꯏ ꯁꯦꯟꯗꯣꯡ ꯈꯔꯒꯤ ꯈꯜꯂꯒ ꯀꯔꯕꯥꯔ ꯇꯧꯔꯤꯕ ꯑꯁꯤꯒꯤ ꯃꯥꯌꯣꯛꯇ ꯕꯤꯁꯅꯨꯄꯨꯔ ꯗꯤꯁꯇ꯭ꯔꯤꯛ ꯄꯨꯂꯤꯁ ꯑꯃꯗꯤ ꯑꯦꯛꯁꯥꯏꯖꯅ ꯑꯀꯟꯕ ꯃꯑꯣꯡꯗ ꯂꯦꯞꯄꯒ ꯂꯣꯏꯅꯅ ꯃꯈꯥ ꯇꯥꯅꯁꯨ ꯗ꯭ꯔꯥꯏꯚ ꯑꯁꯤ ꯆꯠꯊꯈꯤꯒꯅꯤ꯫ ꯉꯁꯤ ꯃꯩ ꯊꯥꯗꯨꯅ ꯃꯥꯡꯍꯟꯈꯤꯕ ꯕꯤꯌꯥꯔꯁꯤꯡ ꯑꯗꯨ 500 mlꯒꯤ ꯇ꯭ꯌꯨꯕꯣꯛ ꯀꯦꯟ ꯕꯣꯇꯜ 1,440 ꯔꯣꯝꯅꯤ ꯍꯥꯏꯔꯤ꯫ ꯑꯇꯣꯞꯄ ꯄꯥꯎ ꯑꯃꯅ, ꯑꯦꯁꯦꯝꯕ꯭ꯂꯤꯒꯤ ꯐꯥꯏꯅꯥꯟꯁꯤꯌꯦꯜ ꯀꯃꯤꯇꯤ ꯑꯍꯨꯝꯒꯤ ꯃꯦꯝꯕꯔꯁꯤꯡ ꯈꯟꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯐꯥꯏꯅꯥꯟꯁꯤꯌꯦꯜ ꯏꯌꯥꯔ 2021-2022ꯒꯤ ꯐꯥꯏꯅꯥꯟꯁꯤꯌꯦꯜ ꯀꯃꯤꯇꯤ ꯑꯍꯨꯝꯒꯤ ꯊꯧ ꯄꯨꯒꯗꯕ ꯃꯦꯝꯕꯔꯁꯤꯡ ꯈꯟꯈ꯭ꯔꯦ꯫ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯗ ꯁ꯭ꯄꯤꯀꯔꯅ ꯐꯥꯏꯅꯥꯟꯁꯤꯌꯦꯜ ꯀꯃꯤꯇꯤ ꯑꯍꯨꯝꯒꯤ ꯈꯟꯈ꯭ꯔꯕ ꯃꯦꯝꯕꯔꯁꯤꯡꯒꯤ ꯃꯤꯡ ꯍꯥꯎꯁꯇ ꯂꯥꯎꯊꯣꯛꯈꯤ꯫ ꯀꯃꯤꯇꯤ ꯑꯣꯟ ꯄꯕ꯭ꯂꯤꯛ ꯑꯦꯀꯥꯎꯟꯠꯀꯤ ꯃꯦꯝꯕꯔ ꯑꯣꯏꯅ ꯈꯜꯂꯕ ꯍꯥꯎꯁꯀꯤ ꯃꯦꯝꯕꯔꯁꯤꯡ ꯑꯗꯨꯗꯤ DD ꯊꯥꯏꯁꯤ, ꯀꯔꯥꯝ ꯁ꯭ꯌꯥꯝ, KH ꯖꯦꯀꯤꯁꯟ, ꯒꯤꯟꯁꯨꯟꯍꯥꯎ, ꯑꯜꯐ꯭ꯔꯦꯗ ꯀꯥꯉꯝ ꯑꯥꯔꯊꯔ, ꯁꯨꯔꯖꯀꯨꯃꯥꯔ ꯑꯣꯀ꯭ꯔꯝ ꯑꯃꯁꯨꯡ ꯃꯌꯥꯡꯂꯥꯝꯕꯝ ꯔꯥꯃꯦꯁ꯭ꯋꯔ ꯁꯤꯡꯍꯅꯤ꯫ ꯀꯃꯤꯇꯤ ꯑꯣꯟ ꯑꯦꯁꯇꯤꯃꯦꯠꯁꯀꯤ ꯃꯦꯝꯕꯔ ꯑꯣꯏꯅ ꯈꯜꯂꯕꯁꯤꯡ ꯑꯗꯨꯗꯤ N ꯂꯣꯀꯦꯟ, ꯆꯥꯜꯇꯣꯂꯤꯌꯟ ꯑꯃꯣ, AK Mirabai, ꯄꯥꯎꯅꯝ ꯕ꯭ꯔꯣꯖꯦꯟ, ꯈꯥꯁꯤꯝ ꯕꯁꯨꯝ, ꯗꯥꯛꯇꯔ ꯁꯥꯄꯝ ꯔꯟꯖꯟ ꯑꯃꯁꯨꯡ L ꯁꯨꯁꯤꯟꯗ꯭ꯔꯣ ꯃꯩꯇꯩꯅꯤ꯫ ꯀꯃꯤꯇꯤ ꯑꯣꯟ ꯄꯕ꯭ꯂꯤꯛ ꯑꯟꯗꯔꯇꯦꯀꯤꯡꯒꯤ ꯃꯦꯝꯕꯔ ꯑꯣꯏꯅ ꯈꯜꯂꯕ ꯍꯥꯎꯁꯀꯤ ꯃꯦꯝꯕꯔꯁꯤꯡ ꯑꯗꯨꯅ D Korungthang, ꯉꯝꯊꯪ ꯍꯥꯎꯀꯤꯞ, K Meghachandra, MD ꯐꯖꯨꯔ ꯔꯁꯤꯝ, ꯎꯁꯕ ꯎꯗꯤꯟ, K ꯔꯣꯕꯤꯟꯗ꯭ꯔꯣ ꯁꯤꯡꯍ ꯑꯃꯁꯨꯡ N ꯏꯟꯗ꯭ꯔꯖꯤꯠꯅꯤ꯫